ꯈꯪꯗꯦ ꯍꯥꯏꯅ ꯑꯗꯨꯒ ꯃꯥꯅ ꯊꯨꯅ ꯂꯥꯛꯎ ꯏꯃꯥꯅ ꯏꯄꯨꯔ ꯊꯨꯅ ꯂꯥꯛꯎ ꯄꯥꯗ ꯄꯨꯈꯤꯕ ꯃꯥꯜꯂꯦꯅ ꯑꯗꯨꯒ ꯃꯥꯅ ꯍꯥꯏꯔꯛꯄꯗꯒꯤ ꯑꯩꯅ ꯃꯤꯁꯤ ꯀꯣꯏꯈꯣꯝꯃꯒ ꯂꯥꯛꯑꯣ ꯁꯨꯃꯥꯏꯅ ꯇꯧꯅ ꯂꯥꯛꯇ꯭ꯔꯦ ꯈꯣꯠꯇ꯭ꯔꯦ ꯃꯥꯗꯣ ꯁꯦꯟꯇꯟꯒ ꯒꯥꯔꯤ ꯂꯩꯌꯦ ꯀꯃꯥꯏꯅ ꯇꯧꯔꯤꯖꯥꯠꯅꯣ ꯆꯠꯁꯤ ꯃꯌꯥꯝ ꯍꯥꯏꯅ ꯇꯧꯅ ꯑꯗꯨꯒ ꯑꯗꯨꯝ ꯁꯤꯕ ꯂꯥꯛꯄꯗ ꯒꯥꯔꯤꯒ ꯁꯦꯟꯇꯟꯒ ꯂꯩꯔꯝꯃꯤꯅꯦ ꯉꯔꯥꯡ ꯅꯨꯃꯤꯗꯥꯡ ꯋꯥꯏꯔꯝ ꯄꯨꯡ 5 ꯇꯥꯕ ꯃꯇꯝꯗ ꯖꯤꯔꯤꯕꯥꯝꯒꯤ ꯁꯣꯔꯣꯛ ꯑꯇꯤꯡꯕꯤ ꯈꯨꯅꯧꯗꯒꯤ ꯆꯍꯤ 65 ꯁꯨꯔꯕ ꯁꯣꯏꯕꯝ ꯁꯔꯠ ꯀꯨꯃꯥꯔ ꯀꯧꯕ ꯅꯨꯄꯥ ꯑꯃ ꯗꯤꯁꯇ꯭ꯔꯤꯛ ꯑꯁꯤꯒꯤ ꯃꯅꯨꯡ ꯆꯟꯕ ꯂꯩꯁꯥꯕꯤꯊꯣꯜꯗ ꯂꯩꯕ ꯃꯍꯥꯛꯀꯤ ꯐꯥꯔꯝꯗꯒꯤ ꯍꯜꯂꯛꯄꯗ ꯈꯥꯁꯤꯌꯥꯄꯨꯟꯖꯤ ꯃꯅꯥꯛꯇ ꯈꯨꯠꯂꯥꯏ ꯄꯥꯏꯕ ꯀꯨꯀꯤ ꯑꯣꯏꯔꯝꯒꯅꯤ ꯆꯤꯡꯅꯕ ꯃꯁꯛ ꯈꯪꯗꯕ ꯇꯦꯔꯣꯔꯤꯁꯁꯤꯡꯅ ꯐꯥꯗꯨꯅ ꯄꯨꯈꯤꯕꯗꯒꯤ ꯖꯤꯔꯤꯕ ꯄꯨꯂꯤꯁ ꯑꯃꯗꯤ ꯁꯦꯀ꯭ꯌꯨꯔꯤꯇꯤ ꯐꯣꯔꯁꯁꯤꯡꯅ ꯆꯪꯁꯤꯟꯗꯨꯅ ꯊꯤꯍꯨꯝꯕ ꯆꯠꯊꯕꯗ ꯑꯁꯤꯕ ꯍꯛꯆꯥꯡ ꯑꯣꯏꯅ ꯃꯅꯥꯛ ꯅꯛꯄ ꯃꯨꯂꯥ ꯒ꯭ꯔꯥꯎꯟ ꯌꯧꯔꯝꯗꯥꯏ ꯆꯤꯡꯗꯒꯤ ꯐꯪꯂꯦ ꯍꯥꯏꯔꯤ ꯇꯝꯊꯤꯔꯕ ꯃꯤꯍꯥꯠ ꯑꯁꯤꯒꯤ ꯃꯇꯥꯡꯗ ꯖꯤꯔꯤꯕꯥꯝ ꯄꯨꯂꯤꯁꯅ ꯀꯦꯁ ꯑꯃ ꯂꯧꯈꯠꯈ꯭ꯔꯦ ꯇꯝꯊꯤꯕ ꯃꯤꯍꯥꯠꯇ ꯍꯥꯠꯄꯤꯈ꯭ꯔꯕ ꯁꯣꯏꯕꯝ ꯁꯔꯠꯀꯤ ꯂꯣꯏꯅꯕꯤ ꯁꯣꯏꯕꯝ ꯑꯣꯡꯕꯤ ꯔꯣꯃꯣꯂꯥꯅ ꯑꯩꯈꯣꯏꯒꯤ ꯖꯤꯔꯤꯕꯥꯝꯒꯤ ꯄꯥꯎꯃꯤꯗ ꯐꯣꯡꯗꯣꯔꯛꯄꯗ ꯃꯈꯣꯏꯒꯤ ꯐꯥꯔꯝꯗꯒꯤ ꯍꯜꯂꯛꯄꯗ ꯂꯝꯕꯤꯗ ꯃꯤ ꯈꯔ ꯂꯩꯔꯝꯕ ꯎꯈꯤ ꯑꯗꯨꯕꯨ ꯃꯥꯒꯤ ꯃꯆꯥꯅꯨꯄꯥ ꯔꯣꯅꯥꯜꯅ ꯍꯥꯟꯅ ꯌꯨꯝꯗ ꯌꯧꯔꯛꯄꯗ ꯃꯍꯥꯛꯀꯤ ꯅꯨꯄꯥꯒꯤ ꯃꯣꯕꯥꯏꯜ ꯁ꯭ꯋꯤꯆ ꯑꯣꯐ ꯇꯧꯔꯛꯄꯗꯒꯤ ꯃꯆꯥꯅꯨꯄꯥꯅ ꯆꯠꯂꯨꯕ ꯃꯇꯝꯗ ꯒꯥꯔꯤ ꯑꯃꯗꯤ ꯁꯦꯟꯗꯜ ꯇꯥꯗꯨꯅ ꯂꯩꯔꯝꯕꯗꯒꯤ ꯃꯆꯥꯅꯨꯄꯥꯅ ꯏꯃꯥ ꯈꯔ ꯊꯨꯅ ꯂꯥꯛꯎ ꯑꯩꯈꯣꯏ ꯕꯕꯥꯗꯣ ꯃꯤꯅ ꯐꯥꯗꯨꯅ ꯄꯨꯈꯤꯕ ꯃꯥꯜꯂꯦ ꯍꯥꯏꯔꯛꯄꯗꯒꯤ ꯃꯍꯥꯛꯅ ꯂꯩꯀꯥꯏ ꯇꯥꯛꯇꯨꯅ ꯃꯤꯌꯥꯝꯒ ꯂꯣꯏꯅꯅ ꯂꯥꯛꯄꯅꯤ ꯍꯥꯏꯈꯤ ꯑꯩꯈꯣꯏꯁꯦ ꯄꯨꯟꯅꯅꯦ ꯀꯩꯅꯣ ꯇꯧꯔꯒ ꯐꯥꯝꯅꯤꯒ ꯃꯗꯨꯒꯩꯗꯨꯒ ꯄꯥꯟ ꯃꯈꯣꯡ ꯌꯥꯜꯂꯨꯁꯦꯅ ꯆꯠꯂꯤꯕ ꯄꯥꯟ ꯃꯈꯣꯡꯁꯦ ꯁꯣꯝꯅ ꯈꯣꯠꯇꯅ ꯃꯗꯨꯒ ꯂꯩꯔꯒ ꯂꯣꯏꯔꯒ ꯑꯗꯨꯒꯩꯗꯨꯒ ꯊꯣꯛꯂꯛꯑꯒ ꯑꯗꯨꯒ ꯀꯩꯅꯣ ꯇꯧꯔꯒ ꯃꯥꯅ ꯁꯝꯕꯟ ꯃꯌꯥꯗꯨꯒ ꯏꯪꯒꯣꯟꯁꯦ ꯎꯆꯨꯛꯁꯦ ꯑꯃ ꯅꯣꯝꯃꯤꯅꯦ ꯈꯣꯠꯂꯤꯅꯦ ꯑꯁꯤ ꯀꯩꯅꯣ ꯇꯧꯔꯒ ꯁꯟ ꯆꯪꯉꯅꯤ ꯈꯣꯠꯀꯅꯤ ꯇꯧꯔꯒ ꯃꯥꯅ ꯑꯗꯨꯒꯩꯗꯨꯒ ꯅꯣꯝꯃꯒ ꯃꯗꯨꯒ ꯂꯩꯔꯤꯕ ꯑꯩꯈꯣꯏꯅ ꯊꯣꯔꯛꯄꯁꯤꯒ ꯆꯠꯂꯁꯤ ꯂꯥꯛꯑꯣ ꯍꯌꯦꯡ ꯇꯧꯔꯁꯤ ꯈꯣꯠꯂꯁꯤ ꯍꯥꯏꯔꯒ ꯑꯩꯈꯣꯏ ꯏꯃꯥ ꯏꯆꯥꯁꯤꯗꯤ ꯒꯥꯔꯤꯁꯦ ꯊꯧꯒꯠꯂꯒ ꯂꯥꯛꯑꯕ ꯑꯗꯨꯒꯩꯗꯤ ꯑꯩꯈꯣꯏꯅ ꯀꯔꯤꯅꯣ ꯈꯪꯗꯦꯅꯦ ꯁꯤꯒ ꯒꯥꯔꯤ ꯑꯃꯁꯨ ꯂꯩꯅꯦ ꯃꯤ ꯈꯔꯁꯨ ꯁꯤꯒꯩꯁꯤꯒ ꯐꯝꯃꯒ ꯂꯩꯅꯦ ꯑꯗꯨ ꯅꯄꯥꯗꯨꯕꯨ ꯂꯥꯛꯑꯖꯥꯠꯂ ꯀꯔꯤꯅꯣꯅꯦ ꯂꯥꯛꯄꯗꯤ ꯎꯗꯦ ꯍꯥꯏꯅ ꯇꯧꯔꯒ ꯑꯩꯈꯣꯏꯁꯦ ꯇꯧꯔꯒ ꯑꯗꯨꯝ ꯊꯧꯗꯅ ꯑꯗꯨꯝ ꯊꯧꯙꯗꯅ ꯍꯥꯏꯐꯦꯠ ꯀꯨꯝꯙꯔ ꯌꯨꯝ ꯌꯧꯅꯤꯡ ꯌꯧꯃꯥꯡ ꯇꯧꯗꯨꯒ ꯁ꯭ꯋꯤꯆ ꯑꯣꯐ ꯍꯥꯏꯅ ꯐꯣꯟꯁꯦ ꯇꯧꯔꯛꯑꯦꯕ ꯃꯄꯥꯒꯤ ꯐꯣꯟꯁꯦ ꯑꯩꯅ ꯑꯗꯨꯝ ꯇꯧꯕꯁꯤꯒ ꯁꯤ ꯅꯄꯥꯗꯨꯕꯨ ꯉꯥꯏꯈꯣ ꯁ꯭ꯋꯤꯆ ꯑꯣꯐ ꯍꯥꯏꯅ ꯇꯧꯔꯛꯏꯅꯦ ꯍꯥꯎ ꯀꯥꯡꯕꯨꯅꯒ ꯐꯥꯈ꯭ꯔꯖꯥꯠꯂ ꯀꯔꯤꯅꯣ ꯈꯪꯗꯦ ꯒꯥꯔꯤ ꯐꯝꯅ ꯂꯩꯍꯧꯔꯤ ꯀꯥꯡꯕꯨꯁꯤꯡꯗꯨꯅꯕꯨ ꯆꯤꯡꯈꯠꯄꯤꯈ꯭ꯔꯖꯥꯠꯂ ꯀꯗꯧꯔꯤꯖꯥꯠꯅꯣꯅꯦ ꯅꯅꯥꯎ ꯑꯃꯨꯛꯀ ꯍꯟꯅ ꯆꯠꯁꯤꯅꯦ ꯍꯥꯏꯅ ꯑꯩꯈꯣꯏꯁꯦ ꯑꯗꯨꯝ ꯊꯧꯗꯣꯛꯑꯒ ꯒꯥꯔꯤꯁꯦ ꯑꯃꯨꯛꯀ ꯃꯆꯥꯅꯤꯄꯥꯁꯤꯅ ꯊꯤꯕ ꯂꯥꯛꯑꯦꯕ ꯑꯗꯨꯒꯩꯗꯨꯒ ꯏꯃꯥ ꯒꯥꯔꯤꯗꯤ ꯂꯩ ꯚꯥꯏ ꯁꯦꯟꯇꯔ ꯂꯩ ꯑꯗꯨꯗꯨꯒ ꯃꯗꯨ ꯀꯩꯅꯣ ꯇꯧꯔꯒ ꯑꯗꯨ ꯄꯥꯗꯤ ꯂꯩꯔꯝꯗ꯭ꯔꯦ ꯃꯥ ꯆꯤꯡꯈꯠꯅ ꯄꯨꯡꯅ ꯆꯠꯈ꯭ꯔꯕ ꯈꯪꯗꯦ ꯍꯥꯏꯅ ꯑꯗꯨꯒꯩꯗꯨꯒ ꯃꯥꯅ ꯊꯨꯅ ꯂꯥꯛꯎ ꯏꯃꯥꯅ ꯏꯄꯨꯔ ꯊꯨꯅ ꯂꯥꯛꯎ ꯄꯥꯗ ꯄꯨꯈꯤꯕ ꯃꯥꯜꯂꯦꯅ ꯑꯗꯨꯒꯩꯗꯨꯒ ꯃꯥꯅ ꯍꯥꯏꯔꯛꯄꯗꯒꯤ ꯑꯩꯅ ꯃꯤꯁꯤ ꯀꯣꯏꯈꯣꯝꯃꯒ ꯂꯥꯛꯑꯣ ꯁꯨꯃꯥꯏꯅ ꯇꯧꯅ ꯂꯥꯛꯇ꯭ꯔꯦ ꯈꯣꯠꯇ꯭ꯔꯦ ꯃꯥꯗꯣ ꯁꯦꯟꯇꯟꯒ ꯒꯥꯔꯤꯒ ꯂꯩꯌꯦ ꯀꯃꯥꯏꯅ ꯇꯧꯔꯤꯖꯥꯠꯅꯣ ꯆꯠꯁꯤ ꯃꯌꯥꯝ ꯍꯥꯏꯅ ꯇꯧꯅ ꯑꯗꯨꯒꯩꯗꯨꯒ ꯑꯗꯨꯝ ꯁꯤꯕ ꯂꯥꯛꯄꯗ ꯒꯥꯔꯤꯒ ꯁꯦꯟꯇꯟꯒ ꯂꯩꯔꯝꯃꯤꯅꯦ